Library protection and illegal ꯃꯤꯑꯣꯏ ꯄꯦꯟꯖꯔꯕꯗ ꯑꯦꯔꯤꯌꯥ ꯈꯔ ꯈꯔ ꯌꯥꯎꯔꯤꯑꯕ꯫ ꯃꯁꯤ ꯑꯃꯨꯛꯇꯪ ꯑꯩꯈꯣꯏꯅ ꯄ꯭ꯔꯥꯏꯃꯥꯔꯤ ꯁ꯭ꯀꯨꯜ, ꯀꯣꯂꯦꯖ ꯀꯥꯕ ꯁ꯭ꯋꯥꯏꯗꯒꯤꯗꯤ ꯑꯃꯨꯛ ꯀꯣꯂꯦꯖ ꯀꯥꯔꯀꯥꯟꯗ ꯃꯁꯤꯒꯤ ꯑꯩꯈꯣꯏ ꯀꯜꯆꯔꯁꯦ ꯉꯁꯤꯒꯤ ꯑꯣꯏꯒꯗꯧꯔꯤꯕ ꯆꯨꯝꯅꯒꯤ ꯃꯤꯁꯨ ꯇꯝꯃꯤ ꯍꯥꯏꯗꯨꯅ ꯑꯩꯁꯨ ꯇꯝꯕ ꯌꯥꯎꯒꯦ ꯍꯥꯏꯕꯒꯤ ꯑꯗꯨꯒꯨꯝꯕ ꯋꯥꯈꯜꯂꯣꯟꯗ ꯅꯠꯇꯕ, ꯌꯥꯝꯅ ꯄꯨꯛꯅꯤꯡ ꯆꯪꯅ ꯑꯩ ꯃꯁꯤ ꯑꯣꯏꯗꯕ ꯌꯥꯗꯦ ꯍꯥꯏꯕꯒꯤ ꯊꯧꯅꯥꯒ ꯂꯣꯏꯅꯅ ꯍꯣꯠꯅꯕꯗꯨꯅꯤ ꯑꯩꯈꯣꯏ ꯃꯔꯨ ꯑꯣꯏꯔꯤꯕ꯫ ꯑꯗꯨꯅ ꯀꯅꯥꯒꯨꯝꯕ ꯑꯉꯥꯡꯁꯤꯡꯗꯤ ꯑꯩꯈꯣꯏ ꯃꯇꯝ ꯈꯔ ꯁꯨꯃꯥꯏꯅ ꯇꯧꯔꯒ ꯑꯗꯨꯝ ꯇꯨꯃꯤꯟꯅ ꯄꯣꯊꯥꯈꯤꯕ ꯅꯠꯇ꯭ꯔꯒ ꯂꯥꯡꯄꯥꯡ ꯇꯧꯈꯤꯕ ꯑꯗꯨꯒꯨꯝꯕ ꯃꯌꯥꯝ ꯑꯃ ꯌꯥꯎꯗꯕ ꯅꯠꯇꯦ꯫ ꯉꯁꯤꯒꯤ ꯑꯉꯥꯡꯁꯤꯡꯗꯤ ꯌꯥꯝꯅ ꯍꯣꯠꯅꯕ ꯀꯟꯕ, ꯑꯗꯨꯒ ꯑꯩꯈꯣꯏꯁꯨ ꯌꯥꯝ ꯇꯣꯏꯅ ꯊꯦꯡꯅꯖꯩ꯫ ꯁꯤꯒꯨꯝꯂꯕ ꯅꯈꯣꯏꯒꯤ ꯊꯧꯅꯥꯁꯤꯡ ꯑꯗꯨꯅ ꯇꯨꯡꯗ ꯑꯗꯨꯒꯨꯝꯂꯕ ꯁꯣꯁꯥꯏꯇꯤꯁꯤ ꯁꯦꯝꯕꯗ ꯑꯗꯨꯛꯀꯤ ꯃꯇꯤꯛ ꯃꯇꯦꯡ ꯑꯣꯏꯒꯗꯧꯔꯤꯕ ꯑꯗꯨꯒꯨꯝꯕ ꯅꯈꯣꯏꯒꯤ ꯖꯦꯅꯦꯔꯦꯁꯟꯅꯤ꯫ ꯃꯔꯝ ꯑꯗꯨꯅ ꯑꯉꯥꯡꯁꯤꯡ ꯌꯥꯝꯅ ꯑꯗꯨꯒꯨꯝꯂꯕ, ꯁꯤꯒꯨꯝꯂꯕ ꯆꯪꯁꯤꯜꯂꯤꯕ ꯀꯩꯅꯣ ꯑꯁꯤꯗ ꯅꯈꯣꯏꯒꯤ ꯁꯥꯟꯅꯔꯤꯕ ꯁꯤꯒꯨꯝꯂꯕ ꯑꯥꯏꯇꯦꯝ ꯑꯁꯤꯗ ꯅꯁꯥꯅ ꯃꯄꯨꯡ ꯐꯥꯕ ꯃꯤ ꯑꯣꯏꯗꯕ ꯌꯥꯗꯦ ꯍꯥꯏꯕꯗꯨꯅꯤ ꯑꯩꯅ ꯀꯟꯅ ꯍꯣꯠꯅꯖꯅꯤꯡꯉꯤꯕ꯫ ꯆꯠꯅꯔꯤ ꯈꯣꯡꯅꯔꯤ꯫ ꯑꯗꯨꯕꯨ ꯀꯨꯝꯕꯤ ꯀꯦꯟꯗ꯭ꯔꯁꯤꯗ ꯑꯩ ꯁꯣꯁꯦꯜ ꯋꯥꯔꯀꯔ ꯑꯃꯅꯦꯅ ꯑꯩ ꯏꯟꯇꯦꯟꯗꯤꯡ ꯑꯣꯔ ꯑꯩꯈꯣꯏꯒꯤ ꯀꯩꯅꯣ ꯄꯥꯔꯁꯟ ꯃꯌꯥꯝ ꯑꯃ ꯂꯩꯔꯤꯕꯁꯤꯡꯁꯦ ꯑꯦꯅꯤ ꯖꯒꯥꯗ ꯑꯩꯒꯤ ꯚꯣꯠ ꯂꯩꯇ꯭ꯔꯒꯗꯤ ꯂꯥꯛꯇꯕ ꯌꯥꯏꯅ ꯈꯟꯕꯁꯨ ꯃꯌꯥꯝ ꯑꯃ ꯌꯥꯎꯔꯦꯕ꯫ ꯃꯁꯤꯁꯨ ꯏꯁꯦꯡ ꯁꯦꯡꯅ ꯑꯩꯒꯤ ꯆꯥꯎꯈꯠꯄꯒꯤ ꯈꯨꯗꯝ ꯑꯃ ꯅꯠꯇꯦꯅ ꯂꯧꯋꯦ꯫ ꯑꯗꯨ ꯃꯃꯥꯡꯗ ꯑꯩꯗꯤ ꯂꯥꯛꯄ ꯉꯝꯅꯤ ꯉꯝꯃꯣꯏ ꯍꯥꯏꯕꯒꯤ ꯀ꯭ꯂꯦꯔꯤꯐꯤꯀꯦꯁꯟ ꯑꯃ ꯄꯤꯔꯒꯗꯤ ꯑꯩꯈꯣꯏ ꯁꯤ ꯉꯁꯥꯏꯒꯤ ꯁꯤꯒꯤ ꯀꯩꯅꯣꯁꯤꯃ ꯁꯨꯝ ꯑꯩꯈꯣꯏ ꯈꯔ ꯈꯔ, ꯑꯩ ꯍꯥꯏꯖꯔꯤꯁꯤ ꯃꯇꯤꯛ ꯃꯄꯥ ꯆꯥꯖꯗꯦ, ꯉꯥꯛꯄꯤꯒꯅꯤ꯫ ꯉꯁꯤꯒꯤ ꯂꯦꯡꯁꯤꯟꯕꯤꯔꯤꯕ ꯑꯣꯅꯔꯦꯕꯜꯁꯤꯡ, ꯂꯣꯏꯅꯅ ꯄ꯭ꯔꯖꯥꯁꯤꯡ ꯉꯥꯛꯄꯤꯒꯅꯤ꯫ ꯁꯦꯝꯗꯣꯛꯃꯤꯟꯅꯁꯦ ꯍꯥꯏꯕꯈꯛꯀꯤ ꯑꯗꯨꯒꯨꯝꯕ ꯑꯩꯒꯤ ꯏꯈꯥ ꯇꯥꯡꯕꯗꯣ ꯈꯤꯇꯪ ꯑꯩ ꯄ꯭ꯔꯖꯥ ꯑꯃ ꯑꯣꯏꯅ, ꯑꯩ ꯄꯤꯄꯜ ꯑꯃ ꯑꯣꯏꯅ ꯃꯁꯤꯒꯤ ꯍꯧꯔꯛꯂꯤꯕ ꯑꯉꯥꯡꯁꯤꯡꯁꯤꯗ ꯃꯁꯤ ꯇꯝꯍꯧꯕ ꯌꯥꯅꯕ, ꯆꯠꯅꯔꯣꯟꯁꯤꯃ ꯁꯦꯝꯍꯧꯕ ꯌꯥꯅꯅꯕꯒꯤ ꯑꯗꯨꯒꯨꯝꯕ ꯃꯇꯦꯛ ꯈꯤꯇꯪ ꯑꯩ ꯄꯟꯖꯕꯅꯦ꯫ ꯑꯩ ꯃꯇꯤꯛ ꯆꯥꯖꯗꯦ꯫ ꯁꯨꯃꯥꯏꯅ ꯇꯧꯗꯅ ꯑꯩꯅ ꯊꯝꯖꯅꯤꯡꯕ ꯋꯥꯐꯝ ꯈꯤꯇꯪꯗꯨ ꯑꯩ ꯃꯤꯌꯥꯝꯗ ꯋꯥꯐꯝ ꯈꯔꯁꯤ ꯍꯥꯏꯔꯒ ꯑꯩ ꯂꯣꯏꯁꯤꯟꯖꯒꯦ꯫ ꯑꯩꯈꯣꯏ ꯀꯪꯂꯩꯄꯥꯛꯅ ꯑꯇꯣꯞꯄ ꯖꯥꯇꯤꯗꯒꯤ ꯃꯤꯈꯥ ꯄꯣꯟꯗꯦ꯫ ꯑꯩꯈꯣꯏꯒꯤ ꯂꯝꯗꯝꯗꯒꯤ ꯍꯧꯈꯤꯕ ꯃꯁꯥꯟꯅ ꯄꯣꯂꯣ, ꯁꯒꯣꯜ ꯀꯥꯡꯖꯩ, ꯑꯗꯨꯒꯨꯝꯂꯕ ꯁꯒꯣꯜ ꯀꯥꯡꯖꯩꯁꯤ ꯋꯥꯔꯜꯗ ꯇꯣꯞ ꯃꯣꯁ ꯑꯣꯏꯅ ꯑꯩꯈꯣꯏꯒꯤ ꯔꯣꯌꯦꯜ ꯐꯦꯃꯤꯂꯤꯁꯤꯡꯅ ꯁꯥꯟꯅꯩ꯫ ꯀꯔꯤ ꯃꯔꯝꯒꯤ? ꯃꯁꯦ ꯃꯅꯤꯄꯨꯔꯗꯒꯤ ꯍꯧꯕ ꯑꯗꯨꯒꯨꯝꯕ ꯃꯁꯥꯟꯅ ꯑꯃꯅꯦ꯫ ꯉꯁꯤ ꯁꯥꯟꯅꯔꯤꯕ ꯋꯨꯁꯨꯁꯤꯅ ꯑꯇꯣꯞꯄ ꯁ꯭ꯇꯦꯠꯁꯤꯡꯗꯒꯤ, ꯑꯇꯣꯞꯄ ꯑꯩꯈꯣꯏ ꯃꯐꯝ ꯑꯃꯗꯒꯤ ꯍꯧꯔꯛꯄ ꯃꯁꯥꯟꯅ ꯑꯃꯅꯦ꯫ ꯃꯁꯥꯟꯅꯁꯤꯡ ꯑꯁꯤꯗ ꯄꯥꯔꯇꯤꯁꯤꯄꯦꯠ ꯇꯧꯕꯗ ꯑꯩꯈꯣꯏꯒꯤ ꯅꯍꯥꯁꯤꯡ ꯑꯁꯤꯅ, ꯑꯉꯥꯡꯁꯤꯡ ꯑꯁꯤꯅ ꯑꯩꯈꯣꯏ ꯃꯅꯥ ꯂꯧꯔꯛꯄ ꯉꯝꯃꯤ꯫ ꯕꯣꯛꯁꯤꯡꯒꯤ ꯏꯚꯦꯟꯗ, ꯇꯣꯉꯥꯟ ꯇꯣꯉꯥꯟꯕ ꯑꯥꯔꯆꯔꯤꯗ, ꯁ꯭ꯋꯤꯃꯤꯡꯗ, ꯇꯣꯉꯥꯟ ꯇꯣꯉꯥꯟꯕ ꯂꯝꯖꯦꯜ ꯃꯥꯏ ꯑꯣꯟꯁꯤꯜꯂꯛꯄ꯫ ꯃꯔꯨ ꯑꯣꯏꯅ ꯑꯣꯟꯁꯤꯜꯂꯛꯄꯒꯤ ꯃꯔꯝꯅ ꯀꯔꯤ? ꯒꯣꯔꯃꯦꯟ ꯇ꯭ꯔꯥꯏꯅꯔꯗꯒꯤ ꯄꯨꯁꯤꯜꯂꯛꯏꯕ ꯑꯗꯨꯒꯨꯝꯕ ꯅꯤꯁꯥꯁꯤꯡ ꯑꯩꯈꯣꯏꯒꯤꯗꯤ ꯌꯥꯝꯅ ꯅꯛꯅꯕꯁꯨ ꯑꯣꯏꯕ ꯅꯤꯁꯥꯁꯦ꯫ ꯅꯝꯕꯔ 4 ꯆꯥꯕꯗꯨꯅ ꯑꯉꯥꯡ ꯁꯤꯕ ꯃꯁꯤꯡ ꯀꯨꯝꯕꯤꯗ ꯐꯅ ꯌꯥꯝꯃꯦ꯫ ꯏꯊꯥꯏꯗꯁꯨ ꯐꯅ ꯌꯥꯝꯅ ꯒꯨꯂꯤ ꯆꯥꯕ ꯎꯏꯕ ꯐꯅ ꯌꯥꯝ ꯂꯩꯔꯝꯒꯅꯤ꯫ ꯐꯅ ꯌꯥꯝ ꯂꯩꯔꯕꯅꯦꯕ ꯅꯍꯥꯁꯤꯡꯁꯦ꯫ ꯀꯔꯤꯒꯤꯅꯣ? ꯃꯣꯏ ꯁꯥꯟꯅꯍꯧꯗ꯭ꯔꯦꯕ, ꯁ꯭ꯀꯤꯜꯁꯦ ꯄꯤꯍꯧꯗ꯭ꯔꯦꯕ꯫ ꯑꯗꯨ ꯃꯣꯏ ꯊꯋꯥꯏ ꯌꯥꯎꯗꯦꯕ ꯄꯦꯔꯦꯟꯁꯤꯡꯁꯤꯅ꯫ ꯑꯗꯨ ꯃꯃꯥ ꯃꯄꯥ ꯑꯣꯏꯕꯁꯤꯡꯁꯦ ꯈ꯭ꯋꯥꯏꯗꯒꯤ ꯃꯇꯤꯛ ꯆꯥꯕ꯫ ꯉꯁꯥꯏ ꯂꯝꯗꯝꯁꯤꯗ ꯍꯤꯡꯕꯗ ꯄꯩꯁꯥ ꯄꯥꯏꯕꯗ ꯃꯇꯤꯛ ꯆꯥꯏ ꯍꯥꯏꯅ ꯑꯩꯗꯤ ꯈꯟꯗꯦ꯫ ꯈ꯭ꯋꯥꯏꯗꯒꯤ ꯂꯥꯏꯔꯔꯁꯨ ꯃꯆꯥꯕꯨ ꯐꯅꯕ ꯁꯦꯝꯅꯦꯅ ꯈꯟꯕ ꯃꯃꯥ ꯃꯄꯥ ꯑꯃꯗꯤ ꯁꯃꯥꯖ ꯑꯃꯗ ꯍꯤꯡꯕ ꯃꯤꯑꯣꯏꯁꯤꯡ, ꯑꯩꯈꯣꯏ ꯅꯣꯡꯃꯗꯤ ꯁꯣꯏꯗꯅ ꯁꯤꯒꯅꯤ꯫ ꯑꯩꯈꯣꯏꯅ ꯍꯤꯡꯉꯤꯉꯩ ꯃꯇꯝꯗ ꯁꯃꯥꯖꯇꯨꯒꯤ ꯀꯔꯤꯒꯨꯝꯕ ꯑꯐꯕ ꯈꯔ ꯊꯕꯛ ꯇꯧꯔꯐꯝ ꯊꯣꯛꯏ, ꯑꯩꯈꯣꯏꯅ ꯑꯩꯈꯣꯏꯒꯤ ꯇꯨꯡꯒꯤ ꯐ꯭ꯌꯨꯆꯔꯒꯤ ꯄ꯭ꯂꯥꯅꯤꯡ ꯑꯃ ꯁꯦꯝꯐꯝ ꯊꯣꯛꯏ ꯍꯥꯏꯅ ꯆꯣꯡꯊꯣꯛꯏꯕ ꯄꯦꯔꯦꯟꯁꯁꯤꯡ ꯑꯁꯦ ꯑꯩ ꯂꯩꯉꯥꯛ ꯇꯧꯋꯦ꯫ ꯇꯧꯐꯝ ꯊꯣꯛꯏ꯫ ꯀꯔꯤꯒꯤ? ꯑꯗꯨꯒ ꯅꯈꯣꯏꯒꯤ ꯂꯩꯔꯤꯕ ꯐꯠꯇꯕ ꯃꯈꯣꯏꯒꯤ ꯄꯣꯠ, ꯍꯨꯌꯥꯟ ꯄꯣꯠꯌꯥꯟ ꯌꯥꯎꯕ ꯄꯣꯠꯁꯤꯡ ꯑꯁꯦ ꯐꯥꯖꯤꯜꯂꯀꯥꯟꯗ ꯅꯈꯣꯏꯒꯤ ꯍꯛꯆꯥꯡ ꯃꯥꯡꯍꯟꯅꯤꯡꯉꯥꯏ ꯑꯣꯏꯕ ꯄꯣꯠꯁꯤꯡ ꯄꯤꯖꯔꯛꯑꯅꯤ꯫ ꯃꯗꯨ ꯇꯣꯛꯀꯦ ꯍꯥꯏꯕ ꯇꯥꯔꯒꯗꯤ ꯅꯈꯣꯏ ꯍꯦꯟꯇꯥꯛ ꯆꯥꯎ ꯍꯥꯏꯗꯅ ꯍꯅꯨꯕꯤ ꯍꯦꯟꯇꯥꯛ, ꯍꯅꯨꯕꯤ ꯍꯦꯟꯇꯥꯛ ꯍꯥꯏꯕꯗꯣ ꯃꯌꯥꯝ ꯅꯣꯛꯑꯦ꯫ ꯅꯣꯛꯄꯤꯒꯅꯨ꯫ ꯃꯈꯣꯏ ꯌꯥꯝꯅ ꯂꯨꯕ ꯁꯦꯟꯇ꯭ꯔꯦꯜ ꯑꯥꯏꯗꯤꯌꯥꯅꯤ꯫ ꯃꯄꯥꯟ ꯂꯝꯗꯒꯤ ꯊꯥꯖꯤꯜꯂꯛꯄ ꯄꯣꯠꯅꯤ꯫ ꯉꯁꯤ BP stroke ꯇꯧꯔ ꯇꯧꯔ ꯁꯤꯌꯦ ꯍꯥꯏꯁꯦ꯫ ꯇꯨꯔꯦꯜꯒꯤ ꯏꯁꯤꯡ ꯊꯛꯄꯤꯔꯨꯔꯅꯨ꯫ ꯃꯔꯝ ꯍꯥꯏꯖꯒꯦ, ꯑꯉꯥꯡꯁꯤꯡ ꯃꯁꯥ ꯐꯔꯣꯏꯀꯣ꯫ ꯑꯗꯨꯒꯨꯝꯂꯕ ꯑꯩꯒꯤ ꯑꯣꯖꯥꯗꯨꯅ ꯑꯩ ꯇꯁꯦꯡꯅ ꯏꯃꯥ ꯏꯄꯥꯅꯦ꯫ ꯏꯃꯥ ꯏꯄꯥ ꯃꯁꯛ ꯈꯪꯗꯕ, ꯑꯣꯖꯥ ꯒꯨꯔꯨ ꯃꯁꯛ ꯈꯪꯗꯕ, ꯃꯔꯝꯗꯝ ꯅꯨꯡꯁꯤꯗꯕ, ꯃꯖꯥꯇꯤ ꯅꯨꯡꯁꯤꯗꯕ ꯃꯤꯑꯣꯏ ꯑꯃꯅ ꯂꯝꯗꯝ ꯆꯥꯎꯈꯠꯍꯟꯕ ꯉꯝꯃꯣꯏ꯫ ꯁꯥꯟꯅꯕꯁꯤꯕꯨ ꯅꯨꯡꯁꯤꯕ ꯁꯥꯒꯅꯤ ꯃꯆꯤꯟꯗ, ꯊꯃꯣꯏꯗꯗꯤ ꯑꯗꯨꯒꯨꯝꯂꯕ ꯏꯆꯥꯁꯤꯡꯁꯤꯒꯤ ꯑꯋꯥꯕ ꯇꯥꯔꯛꯄ ꯃꯇꯝꯗꯗꯤ ꯃꯃꯥꯏ ꯂꯩꯔꯒ ꯆꯠꯈꯤꯒꯗꯧꯕ ꯑꯗꯨꯒꯨꯝꯕ ꯃꯤꯑꯣꯏꯁꯤꯡ ꯑꯗꯨ ꯑꯩꯈꯣꯏ ꯃꯁꯛ ꯈꯪꯕ ꯃꯇꯝ ꯌꯥꯎꯗꯦꯕ ꯍꯧꯖꯤꯛꯁꯦ꯫ ꯇꯟꯖꯥ ꯃꯥꯡꯍꯟꯕꯤꯒꯅꯨ꯫ ꯈꯨꯟꯅꯥꯏ ꯑꯃ ꯀꯟꯕ, ꯏꯔꯩꯕꯥꯛꯀꯤ ꯖꯥꯇꯤ ꯑꯃ ꯀꯟꯕ ꯑꯩꯈꯣꯏꯒꯤ ꯊꯧꯗꯥꯡꯅꯦꯕ꯫ ꯉꯁꯤ ꯃꯅꯤꯄꯨꯔꯗ ꯔꯤꯁꯣꯔꯁ ꯃꯌꯥꯝ ꯑꯃ ꯂꯩ꯫ ꯑꯩ ꯉꯁꯤꯒꯤ ꯐꯪꯁꯟ ꯈꯨꯗꯣꯡꯆꯥꯕ ꯂꯧꯔ ꯍꯥꯏꯖꯒꯦ꯫ ꯀꯅꯥꯒꯨꯝꯕ ꯃꯤꯁꯤꯡꯅ ꯍꯥꯏ, "ꯃꯅꯤꯄꯨꯔꯗ ꯔꯤꯁꯣꯔꯁ ꯂꯩꯇꯦ, ꯔꯤꯁꯣꯔꯁ ꯂꯩꯇꯦ꯫" ꯅꯣ, ꯃꯅꯤꯄꯨꯔꯗ ꯔꯤꯁꯣꯔꯁ ꯂꯩ꯫ ꯃꯅꯤꯄꯨꯔꯗ ꯁꯅꯥ ꯊꯣꯛꯏ, ꯀ꯭ꯋꯥꯊꯥ ꯈꯨꯅꯧꯗ꯫ ꯃꯅꯤꯄꯨꯔꯗ ꯀ꯭ꯔꯣꯃꯥꯏꯠ ꯊꯣꯛꯏ ꯀꯗꯥꯏꯗ? ꯆꯨꯔꯆꯥꯟꯄꯨꯔꯗ꯫ ꯌꯨꯔꯦꯅꯤꯌꯝ ꯀꯗꯥꯏ ꯊꯣꯛꯏ? ꯆꯥꯟꯗꯦꯜꯗ꯫ ꯊꯥꯎ ꯀꯗꯥꯏ ꯊꯣꯛꯏ? ꯇꯃꯦꯡꯂꯣꯡꯗ꯫ ꯒ꯭ꯌꯥꯁ ꯀꯗꯥꯏ ꯊꯣꯛꯏ? ꯃꯥꯂꯣꯝꯗ꯫ ꯆꯨꯅꯨ ꯑꯃꯗꯤ ꯕꯤꯂꯥꯃꯇꯤ ꯀꯥꯏ ꯁꯨꯕ ꯌꯥꯏ? ꯎꯈ꯭ꯔꯨꯜꯗ꯫ ꯃꯁꯦ ꯑꯩꯈꯣꯏꯒꯤ ꯃꯩꯇꯩ ꯂꯩꯕꯥꯛ ꯀꯪꯂꯩꯄꯥꯛ ꯑꯁꯤꯗ ꯄꯤꯕ ꯑꯗꯨꯒꯨꯝꯕ ꯈꯨꯗꯣꯜ ꯑꯃꯅꯦꯕ꯫ ꯃꯁꯤꯒꯤ ꯔꯤꯁꯣꯔꯁꯁꯤꯡ ꯑꯁꯤ ꯃꯣꯕꯤꯂꯥꯏꯁ ꯇꯧꯔꯛꯄ ꯃꯇꯝꯗ ꯃꯥꯡꯗ ꯑꯩꯈꯣꯏ ꯑꯦꯅꯤ ꯏꯚꯦꯟ ꯈꯨꯗꯤꯡꯃꯛꯇ ꯑꯩꯈꯣꯏ ꯀꯃꯥꯏꯅ ꯇꯧꯔꯒ ꯑꯣꯚꯔꯗ꯭ꯔꯥꯐ ꯇꯥꯗꯣꯏꯅꯣ ꯒꯣꯔꯃꯦꯟ ꯑꯁꯤꯕꯨ? ꯑꯗꯨꯝ ꯁꯦꯝꯕ ꯌꯥꯅꯤ꯫ ꯈꯪꯗ꯭ꯔꯗꯤ ꯑꯈꯪꯕ ꯇꯨꯡꯒꯤ ꯚꯤꯖꯟ ꯂꯩꯕ, ꯃꯃꯥ ꯂꯩꯕꯥꯛ ꯅꯨꯡꯁꯤꯕ꯫ ꯃꯃꯥ ꯂꯩꯕꯥꯛ ꯅꯨꯡꯁꯤꯕ ꯃꯤꯗꯨꯅ ꯏꯆꯥ ꯅꯨꯡꯁꯤꯒꯗꯕꯅꯤ꯫ ꯃꯃꯥ ꯂꯩꯕꯥꯛ ꯅꯨꯡꯁꯤꯕ ꯃꯤꯗꯨꯅ ꯁꯥꯟꯅꯔꯣꯏ ꯅꯨꯡꯁꯤꯒꯗꯕꯅꯤ꯫ ꯃꯃꯥ ꯂꯩꯕꯥꯛ ꯅꯨꯡꯁꯤꯕ ꯃꯤꯗꯨꯅ ꯀꯦꯟꯗ꯭ꯔ ꯅꯨꯡꯁꯤꯒꯗꯕꯅꯤ꯫ ꯃꯃꯥ ꯂꯩꯕꯥꯛ ꯅꯨꯡꯁꯤꯕ ꯃꯤꯗꯨꯅ ꯅꯨꯄꯤꯁꯤꯡ ꯅꯨꯡꯁꯤꯒꯗꯕꯅꯤ꯫ ꯅꯨꯄꯤ ꯅꯨꯡꯁꯤꯌꯦ, ꯅꯨꯄꯤ ꯅꯨꯡꯁꯤꯌꯦ ꯍꯥꯏꯌꯦ꯫ ꯅꯨꯄꯤ ꯅꯨꯡꯁꯤꯔꯒꯕꯨ, ꯁꯥꯟꯅꯔꯣꯏ ꯅꯨꯡꯁꯤꯔꯒꯕꯨ, ꯉꯁꯤ ꯐꯥꯎꯕ ꯂꯩꯔꯤꯕ ꯆꯍꯤ 60ꯒꯤ ꯑꯩꯈꯣꯏꯒꯤ ꯆꯪꯂꯤꯕ ꯏꯟꯗꯤꯌꯥꯒꯤ ꯑꯗꯨꯒꯨꯝꯂꯕ ꯒꯣꯔꯃꯦꯟ ꯑꯁꯤꯅ ꯆꯂꯥꯏꯔꯕ ꯑꯁꯤꯗꯕꯨ ꯀꯨꯝꯕꯤ ꯀꯦꯟꯗ꯭ꯔ ꯅꯨꯄꯤ ꯅꯨꯡꯁꯤꯕꯒꯤꯔꯣ? ꯀꯨꯝꯕꯤ ꯌꯥꯏꯃ ꯃꯣꯔꯦ ꯑꯁꯤꯕꯨ ꯄꯨꯊꯔꯒ ꯂꯩꯔꯤꯁꯤꯕꯨ꯫ ꯅꯨꯄꯤ ꯅꯨꯡꯁꯤꯕꯒꯤꯅꯦꯕꯁꯦ꯫ ꯑꯣꯏꯗꯕ ꯄꯥꯗꯕ ꯁꯥꯟꯅꯔꯣꯏ ꯍꯦꯛ ꯎꯔ ꯁꯥꯟꯅꯔꯣꯏ ꯍꯦꯛ ꯅꯨꯡꯁꯤ ꯍꯥꯏꯕ꯫ ꯂꯧꯃꯤ ꯎꯔꯒ ꯂꯧꯃꯤ ꯍꯦꯛ ꯅꯨꯡꯁꯤ ꯍꯥꯏꯕ꯫ ꯀꯨꯝꯕꯤ ꯀꯦꯟꯗ꯭ꯔ ꯂꯥꯏꯔꯩ ꯍꯥꯏꯌꯦ꯫ ꯅꯣ ꯂꯥꯏꯔꯗꯦ, the great people of ꯀꯨꯝꯕꯤ꯫ ꯑꯩ ꯉꯁꯤ ꯐꯪꯁꯟꯒꯤ ꯈꯨꯗꯣꯡꯆꯥꯕ ꯂꯧꯔꯒ ꯑꯩ ꯑꯥꯄꯤꯜ ꯑꯃꯇꯪ ꯇꯧꯖꯔꯒꯦ꯫ ꯂꯥꯛꯏꯕ ꯇꯥꯡ 19ꯁꯤꯗ ꯑꯩꯈꯣꯏ ꯀꯨꯝꯕꯤꯗ ꯑꯩ ꯚꯣꯠ ꯈꯪꯗꯦꯀꯣ, ꯑꯩ ꯅꯣ ꯔꯤꯂꯦꯇꯦꯗ, ꯅꯣ ꯄꯣꯂꯤꯇꯤꯀꯦꯜ ꯔꯤꯂꯦꯇꯦꯗ, ꯑꯩ ꯈꯪꯗꯦꯀꯣ꯫ ꯃꯗꯨꯗꯤ ꯄꯣꯂꯤꯇꯤꯀꯦꯜꯗ ꯑꯩ ꯄꯨꯁꯟꯕ ꯄꯥꯝꯗꯦ ꯁꯥꯟꯅꯕꯁꯨ꯫ ꯑꯩ ꯀ꯭ꯂꯕꯇ ꯄꯣꯂꯤꯇꯤꯛꯁ ꯌꯥꯎꯗꯦ꯫ ꯑꯩ ꯔꯦꯁꯇꯥ ꯃꯌꯥꯝ ꯑꯃ ꯇꯧꯏ ꯀꯨꯝꯕꯤ ꯀꯦꯟꯗ꯭ꯔꯗ꯫ ꯑꯩ ꯉꯁꯤꯐꯥꯎ ꯀ꯭ꯂꯕ ꯆꯪꯉꯒ ꯑꯩ ꯆꯥ ꯊꯛꯇꯦ, ꯅꯣꯡꯃꯇ ꯑꯩ ꯐꯝꯗꯦ꯫ ꯑꯗꯨꯕꯨ ꯀꯅꯥꯒꯨꯝꯕ ꯄꯣꯂꯤꯇꯤꯀꯦꯜ ꯋꯥꯔꯀꯔꯁꯤꯡ, ꯂꯤꯗꯔꯁꯤꯡꯗꯤ ꯆꯪꯉ ꯆꯪꯉ ꯆꯥ ꯊꯛꯏ꯫ ꯑꯩꯗꯤ ꯄꯨꯟꯁꯤꯗꯁꯨ ꯌꯥꯎꯔꯣꯏ ꯑꯗꯨꯝꯕ꯫ ꯁꯤꯃ ꯑꯩꯒꯤ ꯔꯤꯌꯦꯜꯅꯤ꯫ ꯑꯩ ꯗꯣꯅꯦꯁꯟ ꯇꯧꯕꯗ ꯑꯩ ꯐꯣꯇꯣ ꯀꯥꯞꯇꯦ꯫ ꯆꯦꯡ ꯄꯤꯕꯗ ꯑꯩ ꯐꯣꯇꯣ ꯀꯥꯞꯇꯦ, ꯒ꯭ꯌꯥꯁ ꯄꯤꯕꯗ ꯑꯩ ꯐꯣꯇꯣ ꯀꯥꯞꯇꯦ꯫ ꯐꯅ ꯌꯥꯝꯃꯦ ꯁ꯭ꯋꯥꯏꯗ ꯑꯩ ꯒ꯭ꯌꯥꯁ ꯄꯤꯔꯤꯁꯦ, ꯅꯣꯡꯃꯇ ꯐꯣꯇꯣ ꯀꯥꯞꯇꯦꯕ ꯑꯩ꯫ ꯐꯦꯁꯕꯨꯛ ꯊꯥꯒꯠꯇꯦꯕ꯫ ꯃꯤ ꯍꯔꯥꯁꯃꯦꯟ ꯇꯧꯗꯦ꯫ ꯁꯤꯃ ꯈꯪꯕꯤꯔꯣ꯫ ꯑꯗꯣ ꯇꯥꯡ 19ꯁꯦ ꯒꯥꯔꯤ ꯐ꯭ꯔꯤ ꯇꯣꯡꯕꯤꯔꯣ꯫ ꯒꯥꯔꯤ ꯐ꯭ꯔꯤ꯫ ꯁꯤ ꯇꯥꯕ ꯅꯣꯛꯀꯅꯤꯀꯣ꯫ ꯅꯣꯛꯀꯅꯤ꯫ ꯅꯣꯛꯀꯅꯨ꯫ ꯑꯁꯦꯡꯕ ꯔꯤꯌꯦꯜꯅꯤ꯫ ꯅꯣꯛꯅꯔꯣꯏꯁꯦꯕ, ꯑꯆꯨꯝꯕꯗꯣ ꯀꯣꯑꯣꯄꯔꯦꯁꯟ ꯄꯤꯅꯁꯦꯕ꯫ ꯒꯥꯔꯤ ꯐ꯭ꯔꯤ ꯊꯥꯎ ꯑꯩꯅ ꯍꯥꯟꯗꯣꯔꯤꯕꯅꯤ꯫ ꯏꯃꯥ ꯏꯕꯦꯟꯅ ꯇꯣꯡꯕꯁꯦ ꯗꯥꯝꯗꯒꯤ ꯀꯨꯝꯕꯤ ꯕꯖꯥꯔ ꯆꯠꯄꯗ ꯀꯌꯥꯝ ꯋꯥꯏ, ꯒꯥꯔꯤ ꯐꯔꯛ ꯇꯥꯗꯅ꯫ ꯗꯥꯝꯗꯒꯤ ꯀꯨꯝꯕꯤ ꯕꯖꯥꯔ ꯆꯠꯄꯁꯦ ꯄꯨꯟꯁꯤꯒꯤ ꯒꯥꯔꯤ ꯐ꯭ꯔꯤ ꯇꯤꯡꯉꯛꯑꯗꯤ ꯑꯩꯈꯣꯏꯒꯤ ꯏꯀꯅꯃꯤꯁꯤ ꯁꯦꯞ ꯑꯣꯏꯔꯣꯏꯗ꯭ꯔꯣ? ꯏꯀꯅꯃꯤ ꯁꯦꯞ ꯑꯣꯏꯔꯅꯤ ꯍꯥꯏꯕ꯫ ꯁꯦꯟꯗꯣ ꯆꯠꯂꯒꯗꯤ ꯁꯦꯚꯤꯡ ꯇꯧꯔꯅꯤ꯫ ꯂꯥꯏꯔꯤꯛ ꯇꯝꯕꯗꯨꯃ ꯐ꯭ꯔꯤ ꯇꯝꯕꯤꯌꯨ꯫ ꯏꯁꯤꯡ ꯊꯛꯄ ꯐ꯭ꯔꯤ ꯊꯛꯄꯤꯌꯨ, ꯃꯩ ꯊꯥꯟꯕ ꯐ꯭ꯔꯤ ꯊꯥꯟꯕꯤꯌꯨ꯫ ꯃꯩꯁꯦ ꯐ꯭ꯔꯤ ꯊꯥꯟꯒꯗꯕꯅꯤ꯫ 1983ꯒꯤ ꯖꯨꯟꯒꯤ ꯇꯥꯡ 11ꯗ ꯏꯊꯥꯏ ꯚꯦꯂꯦꯖꯁꯦ ꯁꯪꯒꯥꯕꯅꯤ꯫ ꯃꯇꯝꯗꯨꯗ ꯃꯥꯏꯔꯦꯟ ꯀꯣꯏꯔꯦꯡ ꯀꯨꯝꯕꯤ ꯀꯦꯟꯗ꯭ꯔꯗ ꯏꯪ 1963ꯗ ꯀꯥꯕꯅꯤ꯫ ꯃꯩ ꯐ꯭ꯔꯤ ꯄꯤꯅꯤ ꯍꯥꯏꯔꯒ ꯃꯩ ꯐ꯭ꯔꯤ ꯄꯤꯕꯒꯤ ꯃꯍꯨꯠꯇ ꯀꯨꯝꯕꯤ ꯀꯦꯟꯗ꯭ꯔꯒꯤ ꯃꯩ, ꯀꯨꯝꯕꯤꯒꯤ ꯑꯃꯗꯤ ꯏꯊꯥꯏꯒꯤ ꯂꯧꯕꯨꯛꯁꯤꯡ ꯑꯋꯥꯡ ꯄꯥꯠꯇꯅ ꯆꯥꯛꯈꯥꯎ ꯊꯥꯗꯠꯄ, ꯁꯣꯝꯗꯅ ꯃꯩ ꯐ꯭ꯔꯤ ꯄꯤꯅꯤ ꯍꯥꯏꯔꯒ ꯃꯩ ꯐ꯭ꯔꯤ ꯄꯤꯗꯕ꯫ ꯁꯤ ꯌꯥꯒꯗ꯭ꯔꯣ? ꯑꯩꯈꯣꯏꯅ ꯁꯨꯝ ꯌꯦꯡ ꯂꯩꯒꯗ꯭ꯔꯕ? ꯌꯦꯡꯐꯝ ꯊꯣꯛꯇꯦ꯫ ꯆꯞ ꯆꯥꯅ ꯊꯦꯡꯅꯒꯗꯕꯅꯦꯕ꯫ ꯁꯤꯒꯨꯝꯕ ꯃꯌꯥꯝꯁꯤꯁꯦ ꯑꯩꯈꯣꯏ ꯐꯖꯅ ꯈꯪꯕ ꯆꯪꯉꯦꯕ꯫ ꯑꯗꯨꯅ ꯃꯩ ꯐ꯭ꯔꯤ ꯊꯥꯟꯒꯗꯕꯅꯤ ꯀꯨꯝꯕꯤ ꯀꯦꯟꯗ꯭ꯔꯗ꯫ ꯑꯩ ꯃꯥꯅ ꯐꯕ ꯇꯥꯛꯂꯤꯕꯗꯣ ꯑꯦꯁꯦꯝꯕ꯭ꯂꯤ ꯆꯠꯂꯒ ꯂꯥꯎꯕꯤꯌꯨ꯫ ꯑꯩ ꯇꯥꯔꯦ ꯑꯗꯨꯝ ꯂꯥꯎꯔꯅꯤ꯫ ꯑꯩꯒꯤ ꯃꯥꯡꯗ ꯂꯦꯡꯁꯤꯟꯕꯤꯔꯤꯕ ꯑꯩꯈꯣꯏꯒꯤ ꯑꯣꯅꯔꯦꯕꯜꯁꯤꯡ ꯆꯠꯂꯦ ꯑꯗꯨꯝ ꯂꯥꯎꯕꯤꯔꯣ꯫ ꯃꯩꯗꯤ ꯐ꯭ꯔꯤ ꯊꯥꯍꯟꯁꯦꯕ, ꯃꯣꯏꯁꯤ ꯌꯦꯡꯍꯟꯁꯦ꯫ ꯃꯁꯤ ꯑꯩꯈꯣꯏ ꯐꯪꯐꯝ ꯊꯣꯛꯄ ꯂꯩꯕ ꯄ꯭ꯔꯥꯏꯚꯦꯇꯥꯏꯖꯦꯁꯟꯗ ꯑꯩꯈꯣꯏ ꯀꯔꯤ ꯊꯕꯛ ꯇꯧꯗꯣꯔꯤꯕꯅꯣ? ꯄ꯭ꯔꯥꯏꯚꯦꯇꯥꯏꯖꯦꯁꯟꯗ ꯑꯩꯈꯣꯏ ꯊꯕꯛ ꯇꯧꯕ ꯅꯠꯇꯦ꯫ ꯄ꯭ꯔꯥꯏꯚꯦꯠ ꯁꯦꯛꯇꯔ ꯑꯃꯗꯤ ꯀꯣꯔꯄꯣꯔꯦꯠ ꯁꯦꯛꯇꯔꯅ ꯑꯩꯈꯣꯏ ꯄ꯭ꯔꯖꯥꯁꯤꯡ ꯍꯥꯠꯂꯦ, ꯏꯆꯥꯁꯤꯡ ꯁꯥꯟꯅꯕ ꯆꯠꯅꯕ ꯍꯣꯠꯅꯕꯗ ꯑꯩꯈꯣꯏ ꯚꯥꯔꯥ ꯄꯤꯕ ꯉꯝꯗꯦ꯫ ꯁꯥꯟꯅꯕꯒꯤ ꯐꯤꯕꯨ ꯍꯨꯟꯒꯗ꯭ꯔꯥ? ꯁ꯭ꯀꯨꯜꯒꯤ ꯐꯤꯕꯨ ꯍꯨꯟꯒꯗ꯭ꯔꯥ? ꯆꯥꯅꯕ ꯗꯥꯏꯇꯤꯡꯕꯨ ꯄꯤꯒꯗ꯭ꯔꯥ? ꯆꯥꯛꯇ ꯆꯥꯔꯒ, ꯍꯪꯒꯥꯝ ꯊꯣꯡꯕ ꯆꯥꯔꯒ, ꯄꯥꯟ ꯊꯣꯡꯕ ꯆꯥꯔꯒ ꯏꯆꯥꯁꯤꯡꯅ ꯒꯣꯜ ꯂꯧꯕ ꯉꯝꯃꯒꯗꯤ, ꯗꯥꯏꯇꯤꯡꯒ ꯑꯃꯨꯛ ꯄꯤꯔꯗꯤ, ꯄ꯭ꯔꯤꯊꯤꯕꯤꯁꯤ ꯄꯨꯝꯅꯃꯛ ꯌꯣꯜꯂꯛꯀꯅꯦꯕ ꯃꯩꯇꯩ ꯑꯩꯈꯣꯏꯅ꯫ ꯌꯣꯛꯐꯝ ꯊꯣꯛꯇ꯭ꯔꯣ? ꯌꯣꯛꯐꯝ ꯊꯣꯛꯑꯦꯕ꯫ ꯃꯥꯒꯤ ꯏꯀ꯭ꯋꯤꯞꯃꯦꯟ ꯐꯖꯅ ꯊꯝꯕꯤꯔꯕ, ꯁꯥꯟꯅꯐꯝ ꯐꯖꯅ ꯊꯝꯕꯤꯔꯕ, ꯑꯗꯨꯒ ꯃꯥꯒꯤ ꯂꯩꯔꯤꯕ ꯏꯟꯐ꯭ꯔꯥꯁ꯭ꯇ꯭ꯔꯛꯆꯔ ꯐꯖꯅ ꯁꯦꯝꯒꯠꯄꯤꯕ ꯇꯥꯔꯒꯗꯤ, ꯗꯥꯏꯇꯤꯡ ꯄꯤꯗꯅ ꯐꯥꯎꯕ ꯁꯤ ꯌꯧꯅ ꯒꯣꯜ ꯂꯧꯔꯛꯏꯕ ꯑꯩꯈꯣꯏ ꯏꯆꯥꯁꯤꯡ ꯑꯁꯤꯕꯨ ꯗꯥꯏꯇꯤꯡꯒ ꯄꯤꯔꯗꯤ ꯐꯅ ꯌꯥꯝꯅꯤꯅꯦ ꯒꯣꯜꯁꯦ꯫ ꯊꯝꯕ ꯉꯝꯃꯣꯏꯕ꯫ ꯐꯖ ꯐꯖꯩ ꯉꯁꯥꯏ ꯃꯦꯗꯥꯝ ꯄ꯭ꯔꯣꯐꯦꯁꯔꯁꯦ꯫ ꯁꯤ ꯑꯇꯣꯞꯄꯗ ꯄꯨꯈꯤꯗ꯭ꯔꯦ꯫ ꯑꯩꯈꯣꯏꯒꯤ ꯄꯤꯛꯑꯕ ꯈꯨꯡꯒꯪ, ꯂꯥꯏꯔꯕꯅꯤ ꯍꯥꯏꯔꯤꯕ ꯈꯨꯡꯒꯪꯁꯤꯗꯅꯦꯕ ꯏꯊꯥꯏꯒꯤ ꯑꯗꯨꯝ ꯁꯅꯥꯇꯣꯝꯕꯤ ꯃꯦꯃꯣꯔꯤꯌꯦꯜ ꯑꯗꯨꯒꯨꯝꯂꯕ ꯋꯨꯁꯨ ꯑꯦꯀꯥꯗꯃꯤꯅ ꯄꯣꯔꯛꯏꯅꯦꯕ ꯇꯥꯏꯇꯜꯁꯦ꯫ ꯄꯟꯖꯥꯕꯇꯒꯤ ꯃꯅꯤꯄꯨꯔ ꯇꯥꯟꯅ ꯄꯣꯔꯛꯏꯅꯦꯕ꯫ ꯁꯤꯕꯨ ꯏꯆꯝ ꯆꯝꯕ꯭ꯔꯣ ꯁꯤꯕꯨ? ꯁꯦ ꯑꯩꯈꯣꯏ ꯃꯉꯥꯡ ꯂꯨꯋꯥꯡ ꯈꯨꯃꯟ ꯑꯉꯣꯝ ꯃꯣꯏꯔꯥꯡ ꯈꯥꯕ ꯉꯥꯟꯕ ꯁꯔꯥꯡ ꯂꯩꯁꯥꯡꯊꯦꯝ ꯁꯂꯥꯏ ꯇꯔꯦꯠ ꯏꯕꯨꯙꯧ ꯄꯥꯈꯪꯕꯒꯤ ꯏꯃꯥ ꯂꯩꯁꯥꯒꯤ ꯃꯆꯥ ꯑꯣꯏꯔꯨꯕꯒꯤꯅꯤ꯫ ꯏꯕꯨꯙꯧ ꯄꯥꯈꯪꯕ ꯃꯤꯔꯥꯏꯕꯅꯨ, ꯆꯟꯗꯣꯜ ꯑꯅꯤ ꯊꯤꯟꯕꯤꯅꯨꯀꯣ꯫ ꯆꯟꯗꯣꯜ ꯑꯅꯤ ꯊꯤꯟꯕ ꯇꯣꯛꯁꯦ꯫ ꯑꯁꯥꯡꯕ ꯇꯣꯛꯄꯤꯔꯣ, ꯅꯝꯕꯤꯔꯣ, ꯃꯇꯝꯒꯤ ꯂꯥꯡꯑꯣꯟ ꯁꯨꯈ꯭ꯔꯦ꯫ ꯃꯇꯝ ꯂꯥꯡꯑꯣꯟ ꯁꯨꯈ꯭ꯔꯦꯕ꯫ ꯑꯔꯥꯟꯕꯇ ꯌꯥꯔꯣꯏ꯫ ꯁꯤꯗ ꯇꯥꯛꯄ ꯉꯥꯡꯕ ꯏꯃꯥ ꯂꯣꯟ ꯑꯗꯨꯝ ꯉꯥꯡꯅꯁꯤ꯫ ꯏꯪꯂꯤꯁ ꯌꯥꯝ ꯍꯩꯕ ꯁꯥꯕꯁꯨ ꯑꯩ ꯇꯜꯂꯤ꯫ ꯏꯪꯂꯤꯁ ꯍꯩꯖꯗꯦꯀꯣ ꯑꯩ꯫ ꯑꯣꯟꯂꯤ ꯃꯩꯇꯩꯂꯣꯟ, ꯏꯃꯥ ꯂꯣꯟ ꯁꯤꯗꯁꯨ ꯉꯥꯡꯒꯗꯕꯅꯤ꯫ ꯗꯤꯜꯂꯤꯗ ꯑꯩꯈꯣꯏꯗ ꯂꯥꯛꯀꯗꯕꯅꯤ, ꯑꯩꯈꯣꯏꯗ ꯗꯤꯜꯂꯤ ꯆꯠꯀꯗꯕ ꯃꯇꯝ ꯅꯠꯇ꯭ꯔꯦ꯫ ꯗꯤꯜꯂꯤꯒꯤ ꯃꯤꯁꯤꯡꯗꯣ, ꯐꯣꯔꯦꯟꯒꯤ ꯃꯤꯁꯤꯡꯗꯣ ꯁꯤꯗ ꯂꯥꯛꯀꯗꯕ, ꯀꯨꯝꯕꯤꯗ ꯑꯣꯏꯅ ꯂꯥꯏꯌꯦꯡꯕꯁꯦ ꯀꯨꯝꯕꯤꯗ ꯂꯥꯛꯍꯜꯂꯗꯧꯕ꯫ ꯂꯝ ꯀꯣꯏꯕꯒꯁꯦ ꯀꯨꯝꯕꯤꯗ ꯂꯥꯛꯍꯜꯂꯗꯧꯕ꯫ ꯁꯤꯂꯣꯡꯗ ꯆꯠꯂ 5000 ꯊꯤꯒꯗꯧ ꯅꯠꯇꯦ, ꯒꯨꯋꯥꯍꯥꯇꯤ ꯆꯠꯂ ꯊꯤꯒꯗꯧ ꯅꯠꯇꯦ꯫ ꯃꯅꯤꯄꯨꯔꯗ ꯂꯣꯏꯅ ꯑꯦꯅꯤ ꯑꯦꯚꯤ ꯋꯨꯁꯨꯁꯦ ꯄꯟꯖꯥꯕꯇ ꯆꯠꯂꯤ ꯑꯗꯨꯃꯥꯏꯅ ꯀꯨꯝꯕꯤꯒꯤ ꯑꯗꯨꯒ ꯑꯩꯈꯣꯏꯒꯤ ꯏꯕꯦꯇꯣꯝꯕꯤ ꯃꯦꯃꯣꯔꯤꯌꯦꯜ ꯋꯨꯁꯨ ꯑꯦꯀꯥꯗꯃꯤꯒꯤ ꯒ꯭ꯔꯥꯎꯟꯁꯤꯗ ꯁ꯭ꯇꯦꯗꯤꯌꯝ ꯏꯟꯗꯣꯔꯒ ꯁꯦꯝꯃꯒ ꯁꯤꯗꯁꯨ ꯑꯗꯨꯝ ꯇꯣꯔꯅꯥꯃꯦꯟ ꯇꯧꯕ ꯌꯥꯏꯗ꯫ ꯑꯗꯨ ꯌꯥꯔꯅꯤ꯫ ꯑꯍꯥꯟꯕ ꯄꯨꯡꯁꯦ꯫ ꯑꯗꯨꯒ ꯐꯟꯗꯥꯃꯦꯟꯇꯦꯜ ꯔꯥꯏꯠ ꯂꯩꯅꯕꯤꯌꯨ꯫ ꯗꯦꯃꯣꯀ꯭ꯔꯦꯇꯤꯛ ꯔꯥꯏꯠ ꯂꯩꯅꯕꯤꯌꯨ꯫ ꯑꯩꯒꯤ ꯐꯪꯐꯝ ꯊꯣꯛꯄ ꯍꯛ, ꯑꯗꯨꯅ ꯀꯟꯁꯇꯤꯇ꯭ꯌꯨꯁꯟꯅ ꯄꯤꯔꯤꯁꯦ, ꯀꯟꯁꯇꯤꯇ꯭ꯌꯨꯁꯟꯁꯦ ꯅꯩꯅꯍꯧꯗꯕ ꯌꯥꯗꯕꯩꯅꯦꯕ ꯏꯃꯥ ꯏꯕꯦꯟꯁꯤꯡ, ꯑꯩꯅ ꯉꯁꯤ ꯇꯥꯟꯖꯥꯁꯤ ꯂꯧꯔ ꯍꯥꯏꯖꯔꯤꯁꯦ꯫ ꯌꯥꯝ ꯁꯥꯡꯅ ꯍꯥꯏꯒꯦ ꯍꯥꯏꯕꯤꯔꯣꯕ꯫ ꯃꯤꯅ ꯍꯦꯜꯂꯝꯗꯦ, ꯍꯧꯖꯤꯛꯁꯨ ꯍꯦꯜꯂꯝꯗꯦ꯫ ꯃꯨꯛꯅꯥ ꯀꯥꯡꯖꯩꯁꯨ ꯍꯦꯜꯂꯝꯗꯦ꯫ ꯑꯗꯨ ꯑꯣꯏꯔꯒꯗꯤ ꯅꯨꯡ ꯍꯨꯟꯕꯤ ꯐꯥꯎ ꯍꯦꯜꯂꯝꯗꯦ, ꯁꯨꯛ ꯍꯨꯟꯕ ꯐꯥꯎ ꯇꯥꯟꯅꯔꯝꯃꯤ꯫ ꯑꯗꯨꯁꯨ ꯃꯣꯏꯅ ꯍꯦꯟꯗꯦ꯫ ꯑꯗꯨꯗꯤ ꯍꯧꯖꯤꯛ ꯑꯩꯈꯣꯏꯅ ꯃꯣꯏꯔꯣꯝꯗ ꯐ꯭ꯔꯤ ꯊꯥꯗꯣꯛꯀꯗ꯭ꯔꯥ? ꯑꯩꯈꯣꯏꯗꯤ ꯁꯥꯟꯅꯕ ꯍꯩꯇꯕ꯭ꯔꯥ? ꯁꯤꯒꯤꯅꯤ ꯍꯧꯔꯛꯏꯕ ꯃꯤꯔꯣꯟ ꯍꯧꯖꯤꯛ ꯂꯩꯔꯤꯕꯁꯤꯗ ꯑꯩꯈꯣꯏ ꯃꯊꯪ ꯃꯊꯪ ꯁꯥꯟꯅꯕꯁꯦ ꯄ꯭ꯔꯤꯊꯤꯕꯤꯒꯤ ꯑꯣꯏꯅ ꯁꯥꯟꯅꯕꯗ ꯌꯥꯎꯔꯨꯕ ꯅꯠꯇ꯭ꯔꯒꯗꯤ ꯑꯩꯈꯣꯏꯅ ꯑꯩꯈꯣꯏꯒꯤ ꯁꯤꯗ ꯍꯥꯟꯅꯅ ꯁꯨꯛ ꯅꯨꯡ ꯍꯨꯟꯕ ꯑꯗꯨꯅꯗꯤ ꯆꯥꯡꯗꯝꯅꯕ ꯌꯥꯔꯛꯇ꯭ꯔꯕꯅꯤꯅ ꯂꯝꯖꯦꯟ ꯍꯥꯏꯔꯦ ꯑꯩꯈꯣꯏꯁꯦ ꯖꯄꯥꯟꯒ ꯑꯩꯈꯣꯏꯒꯤꯁꯦ ꯆꯥꯎꯕ ꯆꯞ ꯃꯥꯟꯅꯩ꯫ ꯍꯧꯖꯤꯛ ꯃꯣꯏ ꯑꯣꯂꯦꯝꯄꯤꯛ ꯌꯥꯎꯕ ꯉꯝꯃꯦ꯫ ꯑꯩꯈꯣꯏꯒꯤꯁꯨ ꯑꯣꯂꯦꯝꯄꯤꯛ ꯌꯥꯎꯗꯅ ꯀꯨꯝꯁꯤ ꯑꯩꯈꯣꯏ ꯒꯣꯜ ꯃꯦꯗꯜ ꯐꯪꯈ꯭ꯔꯦ꯫ ꯑꯗꯣ ꯑꯩꯈꯣꯏꯁꯨ ꯌꯥꯎꯔꯒ ꯃꯗꯨ ꯐꯪꯕ ꯉꯝꯃꯣꯏꯗꯕꯗꯤ ꯅꯠꯇꯦ, ꯐꯪꯒꯅꯤ꯫ ꯑꯗꯨꯅ ꯑꯩ ꯍꯟꯖꯤꯟꯕ ꯄꯣꯏꯟ ꯇꯧꯖꯔꯔꯣꯏ꯫ ꯌꯥꯝꯂꯕ ꯚꯥꯔꯠꯀꯤ ꯃꯤ ꯌꯥꯝꯈ꯭ꯔꯕ ꯃꯤ ꯀꯣꯇꯤ ꯀꯣꯇꯤ ꯂꯩꯕ ꯃꯤ ꯃꯌꯥꯝꯁꯤꯡ ꯑꯁꯤꯗꯒꯤ ꯑꯩꯈꯣꯏꯒꯤ ꯑꯉꯥꯡꯁꯤꯡ ꯑꯁꯤꯅ ꯌꯥꯝ ꯍꯦꯟꯅ ꯆꯥꯎꯕꯁꯨ ꯅꯠꯇꯕ, ꯌꯥꯝ ꯍꯦꯟꯅ ꯃꯄꯥꯡꯒꯜ ꯐꯕꯁꯨ ꯅꯠꯇꯕ, ꯑꯩꯈꯣꯏꯁꯨ ꯊꯋꯥꯏ ꯋꯥꯏ꯫ ꯅꯨꯄꯤ ꯃꯆꯥꯁꯤꯡ ꯑꯁꯦ ꯑꯇꯣꯞꯄ ꯑꯩꯈꯣꯏꯒꯤ ꯁ꯭ꯇꯦꯠ, ꯚꯥꯔꯠꯀꯤ ꯁ꯭ꯇꯦꯠ ꯑꯆꯧꯕꯁꯤꯡ ꯑꯁꯤꯗ ꯐꯨꯠꯕꯣꯜ ꯁꯥꯟꯅꯔꯛꯄ ꯀꯥꯟꯗ, ꯐꯨꯠꯕꯣꯜ ꯁꯥꯟꯅꯕꯒꯤ ꯊꯣꯛꯂꯛꯄꯗꯨꯗ ꯑꯩꯈꯣꯏꯅ ꯑꯩꯈꯣꯏ ꯁꯥꯟꯅꯕꯗ ꯌꯥꯝꯅ ꯗꯔꯀꯥꯔ ꯑꯣꯏꯌꯦ꯫ ꯃꯁꯤꯗ ꯑꯩꯈꯣꯏ ꯃꯩꯇꯩꯁꯤꯗꯤ ꯏꯁꯦ ꯈꯔ ꯁꯥꯕ, ꯃꯤꯅ ꯍꯦꯛ ꯍꯧꯔꯛꯑꯒ ꯇꯨꯃꯤꯟ ꯂꯩꯕ ꯍꯩꯅꯗꯕ, ꯍꯦꯛ ꯐꯨꯅꯤꯡꯕꯒꯨꯝꯕ꯫ ꯑꯗꯨꯅ ꯐꯨꯕꯁꯦ ꯑꯩꯈꯣꯏꯒꯤꯗꯤ ꯇꯧꯔꯝꯃꯦ ꯍꯦꯛꯇ ꯊꯤꯜꯂꯨꯕꯅꯤ, ꯈꯨꯄꯥꯛ ꯍꯦꯛ ꯊꯥꯔꯨꯕ꯫ ꯑꯗꯨ ꯃꯁꯤꯗꯤ ꯍꯧꯖꯤꯛꯀꯤ ꯃꯇꯝ ꯑꯁꯤꯗꯗꯤ ꯑꯩꯈꯣꯏꯒꯤ ꯋꯥꯔꯜꯁꯤꯗꯁꯨ ꯃꯣꯏ ꯆꯠꯅꯗ꯭ꯔꯦ꯫ ꯑꯗꯨꯒ ꯚꯥꯔꯠꯀꯤ ꯃꯐꯝ ꯑꯇꯩꯗ ꯑꯩꯈꯣꯏꯁꯨ ꯇꯧꯋꯦ꯫ ꯑꯗꯒꯤ ꯑꯃꯅ ꯑꯩꯈꯣꯏ ꯃꯩꯇꯩ ꯃꯆꯥꯒꯤꯗ ꯑꯩꯈꯣꯏꯅ ꯑꯃꯈꯛ ꯂꯩ꯫ ꯑꯩꯈꯣꯏ ꯑꯍꯨꯝꯕꯨ ꯁꯨꯈ꯭ꯔꯗꯤ ꯃꯣꯏ 10 20 ꯂꯩꯔꯝꯃꯁꯨ, ꯑꯍꯨꯝ ꯑꯗꯨꯅ ꯁꯨꯖꯜꯂꯝꯃꯒ, ꯑꯗꯨꯃꯥꯏꯅ ꯇꯧꯔꯝꯒꯅꯤ ꯍꯥꯏꯕ ꯋꯥꯐꯝ ꯑꯃ ꯑꯩꯈꯣꯏꯔꯣꯝꯗ ꯍꯦꯛꯇ ꯈꯜꯂꯛꯑꯦ ꯍꯥꯏꯕ ꯃꯁꯤꯒꯨꯝꯕ ꯋꯥꯐꯝꯁꯤ꯫ ꯑꯗꯨꯅ ꯃꯁꯤ ꯌꯥꯔꯤꯈꯩ ꯃꯁꯤꯒꯨꯝꯕꯁꯤꯡ ꯑꯁꯦ ꯃꯥꯏꯟꯁꯦ ꯀꯟꯇ꯭ꯔꯣꯜ ꯇꯧꯅꯕ ꯍꯣꯠꯅꯕꯤꯌꯣ꯫ ꯑꯗꯨꯅ ꯑꯩ ꯋꯥꯐꯝ ꯑꯁꯦ ꯍꯟꯗꯛ ꯉꯥꯡꯕꯤꯔꯤꯕ ꯃꯌꯥꯝꯁꯤꯡ ꯌꯥꯝ ꯐꯔꯦ꯫ ꯋꯥꯔꯤ ꯍꯟꯖꯤꯟꯖꯔꯔꯣꯏ꯫ ꯑꯗꯒꯤ ꯑꯃꯅ ꯉꯁꯥꯏꯒꯤ ꯑꯣꯖꯥ ꯑꯩꯈꯣꯏꯒꯤ ꯑꯦꯋꯥꯔꯗ ꯐꯪꯕꯤꯈ꯭ꯔꯕ ꯑꯩꯈꯣꯏꯒꯤ ꯑꯣꯖꯥꯅꯁꯨ ꯌꯥꯝ ꯐꯖꯅ ꯇꯥꯛꯄꯤꯈ꯭ꯔꯦ꯫ ꯑꯗꯨꯕꯨ ꯑꯩ ꯋꯥꯈꯜꯗꯅꯦꯕꯀꯣ, ꯑꯩꯈꯣꯏ ꯉꯟꯅ ꯌꯧꯕ ꯌꯧꯗꯕꯁꯦ, ꯉꯟꯕ ꯉꯟꯗꯕꯁꯦ ꯑꯩꯈꯣꯏ ꯏꯁꯥꯗꯁꯨ ꯂꯩ꯫ ꯑꯗꯨꯒ ꯑꯩꯈꯣꯏꯁꯨ ꯔꯦꯗꯤ ꯇꯧꯗꯨꯅ ꯑꯩꯗꯤ ꯉꯟꯅ ꯉꯟꯅ ꯆꯠꯆꯔꯦ꯫ ꯑꯣꯖꯥ, ꯋꯥꯔꯤ ꯐꯠ ꯂꯥꯎ꯫ ꯃꯇꯝ ꯆꯥꯅ ꯑꯩꯈꯣꯏ ꯊꯕꯛ ꯇꯧꯕ꯫ ꯍꯧꯖꯤꯛꯇꯤ ꯑꯩꯈꯣꯏ ꯒꯥꯔꯤ ꯉꯥꯛꯇꯅ ꯂꯥꯛꯑꯦ꯫ ꯑꯗꯨꯒꯤ ꯃꯊꯛꯇ ꯑꯩꯈꯣꯏꯅ ꯂꯥꯛꯄ ꯃꯇꯝ ꯑꯁꯤꯗ ꯃꯐꯝ ꯑꯁꯤꯒꯤ ꯐꯪꯁꯟ ꯇꯧꯔꯤꯕ ꯃꯐꯝ ꯑꯗꯨꯒꯤ ꯂꯣꯏꯔꯝꯗꯕꯁꯦ ꯄꯥꯔꯁꯦꯟꯇꯦꯖ ꯌꯥꯝꯃꯛꯇꯅ ꯑꯩꯈꯣꯏꯁꯨ ꯇꯦꯂꯤꯐꯣꯟꯗ ꯂꯣꯏꯔꯦ ꯍꯥꯏꯅ ꯍꯥꯏꯕ ꯀꯥꯟꯗ ꯑꯩꯈꯣꯏ ꯁꯤꯗ ꯉꯁꯤ ꯇꯧꯔꯤꯕꯁꯤꯅ ꯑꯩꯈꯣꯏ ꯁꯒꯥꯡꯒꯨꯝꯕ ꯌꯧꯔꯛꯄꯒ ꯆꯞ ꯆꯥꯅ ꯌꯧꯔꯛꯅꯕ ꯍꯥꯏꯗꯅ ꯑꯗꯨꯃꯥꯏꯅ ꯇꯧꯗꯅ ꯃꯐꯝ ꯑꯃꯗ ꯉꯥꯏꯗꯅ ꯂꯩꯕꯅꯤ꯫ ꯅꯠꯇ꯭ꯔꯒꯗꯤ ꯃꯃꯥꯡꯉꯩ ꯑꯗꯨꯃꯥꯏꯅ ꯄꯥꯟ ꯗꯨꯀꯥꯟ ꯑꯃꯗ ꯀ꯭ꯋꯥ ꯆꯥꯗꯅ ꯉꯥꯏꯍꯥꯛ ꯂꯦꯞꯇꯅ ꯂꯩꯕ ꯃꯇꯝꯁꯨ ꯌꯥꯗꯦꯗꯣ꯫ ꯍꯧꯖꯤꯛꯁꯤꯗꯤ ꯃꯥꯅ ꯇꯧꯔꯤꯕ ꯏꯊꯧꯁꯤꯅ꯫ ꯑꯗꯨꯃꯥꯏꯅ ꯇꯧꯅ ꯑꯩꯈꯣꯏ ꯃꯇꯝ ꯑꯁꯤꯒꯤꯗꯤ ꯑꯩꯈꯣꯏ ꯃꯇꯝ ꯆꯥꯅ ꯇꯧꯁꯤ꯫ ꯑꯗꯨꯒ ꯑꯩꯈꯣꯏꯒꯤ ꯃꯁꯤꯒꯤꯗꯃꯛꯇ ꯑꯩꯈꯣꯏꯒꯤ ꯀꯔꯤꯅꯣ ꯁꯦꯃꯤꯅꯥꯔ ꯅꯠꯇ꯭ꯔꯒꯅ ꯑꯩꯈꯣꯏꯒꯤ ꯑꯉꯥꯡꯁꯤꯡꯗ ꯍꯥꯏꯔꯒ ꯅꯠꯇ꯭ꯔꯒꯅ ꯂꯥꯏꯔꯤꯛ ꯂꯥꯏꯁꯨ ꯍꯩꯕꯗꯒꯤ ꯑꯩꯈꯣꯏ ꯑꯦꯛꯁꯄꯥꯔꯠꯁꯤꯡꯗꯒꯤ ꯑꯩꯈꯣꯏꯅ ꯇꯣꯄꯤꯛ ꯑꯗꯨꯃ ꯃꯉꯣꯟꯗ ꯄꯤꯕꯤꯔꯒ ꯃꯍꯥꯛꯁꯨ ꯈꯪꯕ ꯌꯥꯕ, ꯇꯝꯕꯤꯕ ꯌꯥꯕ ꯑꯉꯥꯡꯁꯤꯡꯗ ꯐꯒꯗꯕ ꯑꯗꯨꯒꯨꯝꯕ ꯃꯌꯥꯝꯁꯤꯡꯗꯣ ꯃꯣꯏꯁꯤꯡ ꯑꯗꯨ ꯈꯔꯗꯤ ꯁꯃꯥꯖ ꯑꯁꯤꯗ ꯈꯔꯗꯤ ꯄꯥꯡꯊꯣꯛꯄ ꯆꯨꯝꯕ꯭ꯔꯥ ꯍꯥꯏꯅ ꯈꯜꯂꯤ ꯑꯩꯒꯤ ꯋꯥꯈꯜꯗ꯫ ꯇꯥꯔꯣꯏꯗꯕ, ꯃꯤꯗꯤꯌꯥꯗ ꯐꯣꯡꯗꯣꯛꯑꯣꯏꯗꯕ ꯑꯗꯨꯒꯨꯝꯕ ꯃꯇꯝꯗ ꯑꯩꯈꯣꯏꯒꯤ ꯃꯤꯅ ꯅꯨꯡꯉꯥꯏꯔꯣꯏꯗꯕ, ꯑꯩꯈꯣꯏꯔꯣꯝꯗꯁꯨ ꯅꯨꯡꯉꯥꯏꯔꯣꯏꯗꯕ ꯋꯥ ꯌꯥꯎꯗꯕꯤꯗ ꯑꯩꯈꯣꯏ ꯁꯃꯥꯖ ꯑꯁꯦ ꯄꯨꯈꯠꯅꯕ ꯍꯣꯠꯅꯁꯤ꯫ ꯑꯗꯨꯅ ꯑꯩꯅ ꯃꯌꯥꯝꯗ ꯂꯣꯏꯕꯗ ꯍꯥꯏꯖꯒꯗꯕꯁꯤ ꯑꯩ ꯌꯥꯝꯅ ꯁꯥꯡꯅꯁꯨ ꯍꯥꯏꯖꯔꯔꯣꯏ꯫ ꯑꯩ ꯑꯁꯣꯝꯗ ꯂꯨꯍꯣꯡꯕ ꯑꯃꯁꯨ ꯂꯩꯌꯦ, ꯑꯩꯈꯣꯏꯒꯤ ꯀꯨꯝꯕꯤꯒꯤ ꯑꯩꯒ ꯑꯍꯟ ꯑꯗꯨꯒꯤ ꯃꯆꯥ ꯅꯤꯄꯥ꯫ ꯃꯁꯤꯒꯤ ꯁ꯭ꯀ꯭ꯋꯥꯁꯦ ꯌꯧꯗꯤ ꯂꯣꯏꯗꯤ ꯂꯣꯏꯁꯤꯜꯂꯛꯑ ꯃꯥꯜꯂꯦ, ꯑꯉꯥꯡꯁꯤꯡ ꯐꯝꯃꯤꯕ ꯖꯒꯥ ꯃꯁꯤ꯫ ꯑꯗꯨꯕꯨ ꯑꯩꯈꯣꯏ ꯋꯥꯠꯂꯤ, ꯁꯤꯅ ꯂꯣꯏꯕ ꯅꯠꯇꯦ꯫ ꯑꯩꯈꯣꯏ ꯁꯤꯗꯒꯤ ꯇꯣꯔꯅꯥꯃꯦꯟꯒ ꯇꯧꯔꯛꯄ ꯇꯥꯔꯒꯗꯤ ꯑꯩꯈꯣꯏ ꯃꯤ ꯐꯝꯐꯝ ꯑꯃꯨꯛ ꯊꯝꯕ ꯇꯥꯕꯅꯤ꯫ ꯑꯗꯒꯤ ꯁꯤꯗꯗꯤ ꯒꯦꯂꯔꯤꯒ ꯁꯥꯔꯨꯕꯗꯤ ꯌꯥꯔꯔꯣꯏ꯫ ꯁꯤꯗꯤ ꯈꯔ ꯆꯥꯎꯕ ꯃꯐꯝ ꯑꯃ ꯌꯦꯡꯁꯦ꯫ ꯏꯂꯦꯛꯁꯟꯒ ꯂꯣꯏꯈ꯭ꯔꯒꯗꯤ ꯑꯩꯈꯣꯏ ꯀꯦꯟꯗ꯭ꯔꯁꯤꯗꯒꯤ ꯏꯂꯦꯛꯁꯟ ꯑꯃꯗꯤ ꯀꯥꯔꯅꯤꯗꯅ꯫ ꯁꯤꯗ ꯉꯁꯤ ꯇꯦꯟꯕꯤꯔꯤꯕꯁꯤꯗꯒꯤ ꯇꯥꯒꯦ ꯍꯧꯕꯗꯨꯗꯤ ꯃꯗꯨꯒꯤ ꯒꯦꯂꯔꯤꯗꯣ ꯃꯗꯨ ꯗꯥꯏꯇ ꯑꯣꯏꯅꯔꯁꯦ꯫ ꯑꯩꯅ ꯀꯥꯔꯦ, ꯑꯩ ꯁꯥꯔꯦ꯫ ꯑꯩꯈꯣꯏ ꯃꯌꯥꯝꯅ ꯑꯩꯈꯣꯏꯒꯤ ꯀꯥꯟꯅꯕ ꯑꯃꯗꯤ ꯇꯧꯔꯁꯦ ꯍꯥꯏꯕ ꯅꯠꯇꯦ꯫ ꯀꯥꯟꯅꯕ ꯑꯃꯗꯤ ꯇꯧꯔꯁꯦ꯫ ꯑꯩꯒꯤ ꯄꯥꯕꯨꯡ ꯁꯅꯁꯝ ꯕꯤꯔꯦꯟ ꯁꯤꯡ, ꯑꯦꯛꯁ MLA ꯀꯨꯝꯕꯤ AC꯫ ꯋꯥ ꯉꯥꯡꯕꯁꯨ ꯍꯩꯇꯦ, ꯑꯗꯣ ꯑꯩꯒꯤꯗꯤ ꯈꯔ ꯊꯃꯣꯏ ꯁꯦꯡꯅ ꯑꯗꯨꯝ ꯁꯔꯨꯛ ꯌꯥꯖꯕ, ꯃꯁꯤ ꯈꯛꯇꯅꯤ ꯑꯩ ꯃꯐꯝ ꯈꯨꯗꯤꯡꯃꯛꯇ꯫ ꯑꯗꯨꯅ ꯑꯩꯈꯣꯏ ꯋꯨꯁꯨ ꯍꯥꯏꯕꯁꯤ ꯑꯦ ꯀꯥꯏꯟ ꯑꯣꯐ ꯃꯥꯔꯁꯦꯜ ꯑꯥꯔꯠꯅꯤ꯫ ꯋꯨꯁꯨ ꯍꯥꯏꯕꯁꯤ ꯑꯩꯈꯣꯏꯒꯤ ꯕꯣꯛꯁꯤꯡ ꯂꯩꯔꯤꯕ, ꯀꯔꯥꯇꯤ ꯂꯩꯔꯤꯕ, ꯁꯤꯒꯨꯝꯕꯁꯤꯗ ꯌꯥꯝꯅ ꯅꯛꯅꯕ, ꯃꯁꯤꯗꯒꯤ ꯂꯧꯊꯣꯛꯄ ꯑꯩꯈꯣꯏ ꯊꯤꯡꯒꯥꯏꯅꯕꯤꯅꯤ꯫ ꯃꯁꯤꯁꯨ ꯌꯥꯝ ꯐꯩ꯫ ꯑꯩ ꯀꯩꯁꯨ ꯌꯥꯝꯅ ꯍꯥꯏꯖꯕꯒꯤ ꯀꯩꯅꯣꯁꯨ ꯂꯩꯖꯗꯦ꯫ ꯑꯩꯅ ꯍꯥꯏꯖꯅꯤꯡꯕꯗꯤ, ꯃꯤꯌꯥꯝꯅ ꯁꯨꯃꯥꯏꯅ ꯇꯧꯗꯅ ꯌꯥꯝꯅ ꯅꯨꯡꯉꯥꯏꯅ ꯃꯌꯥꯝꯒꯤ ꯍꯟꯗꯛ ꯃꯦꯗꯜ ꯂꯧꯔꯛꯄꯁꯤꯗ ꯃꯌꯥꯝ ꯄꯨꯟꯕꯤꯕ ꯑꯃꯗꯤ ꯃꯃꯥ ꯃꯄꯥꯁꯤꯡ ꯂꯥꯛꯄꯤꯕ, ꯁꯥꯇ꯭ꯔꯁꯤꯡꯅ ꯃꯊ꯭ꯋꯥꯏ ꯌꯥꯎꯕ ꯑꯃꯗꯤ ꯑꯩꯈꯣꯏꯒꯤ, ꯈꯤꯇꯪ ꯍꯥꯏꯖꯔꯒꯦ, ꯃꯍꯨꯠ ꯂꯦꯞꯄꯤꯕ ꯃꯌꯥꯝꯁꯤꯅꯁꯨ ꯄꯨꯂꯞ ꯑꯣꯏꯅ ꯂꯥꯛꯄꯤꯗꯅ ꯑꯩꯅ ꯍꯥꯏꯖꯔꯨꯕ ꯃꯇꯝꯗ ꯂꯥꯛꯄꯤꯕꯁꯦ ꯑꯩ ꯌꯥꯝꯅ ꯅꯨꯡꯉꯥꯏꯖꯩ꯫ ꯑꯩꯗꯤ ꯋꯥ ꯉꯥꯡꯕꯁꯨ ꯊꯣꯏꯅ ꯍꯩꯖꯕ ꯅꯠꯇꯦ, ꯆꯨꯝꯅ ꯀꯥꯎꯕ ꯊꯤꯟꯕ ꯈꯛ ꯇꯧꯖꯕꯅꯤ꯫ ꯑꯗꯨꯅ ꯑꯃꯅ ꯑꯩꯅ ꯗꯣꯅꯦꯁꯟ ꯆꯠꯆꯔꯨꯕ ꯃꯇꯝꯗ ꯑꯩ ꯂꯩꯔꯤꯕ ꯃꯌꯥꯝꯁꯦ ꯂꯥꯛꯄꯤꯔꯤꯕ ꯑꯃꯁꯨꯡ ꯂꯥꯛꯇꯕꯁꯨ ꯌꯥꯎꯔꯤ꯫ ꯃꯣꯏꯗ ꯑꯩ ꯗꯣꯅꯦꯁꯟ ꯆꯠꯆꯩ꯫ ꯀꯔꯤꯒꯤꯗꯃꯛꯇ ꯑꯩꯅ ꯀꯩꯅꯣꯁꯤ ꯆꯪꯉꯤꯕ ꯍꯥꯏꯕ ꯃꯔꯝꯗꯣ ꯑꯩ ꯃꯤꯌꯥꯝꯗ ꯑꯃꯨꯛ ꯊꯝꯖꯒꯦ꯫ ꯃꯤꯌꯥꯝꯅꯁꯨ ꯑꯩꯕꯨ ꯂꯥꯟꯅ ꯎꯕꯤꯕꯁꯨ ꯃꯌꯥꯝ ꯌꯥꯎꯏ꯫ ꯀꯔꯤ ꯍꯥꯏꯅ ꯎꯔꯤ? ꯑꯇꯣꯞꯄ ꯃꯌꯥꯝꯗꯤ ꯋꯨꯁꯨꯒꯤ ꯅꯃꯥꯗ ꯄꯩꯁꯥ ꯈꯥꯏꯔꯦ, ꯄꯩꯁꯥ ꯃꯤꯉꯣꯟꯗꯒꯤ ꯂꯧꯔꯒ ꯃꯥ ꯀꯔꯤ ꯀꯔꯤ ꯇꯧꯈ꯭ꯔꯦ ꯍꯥꯏꯕꯤꯕꯁꯨ ꯌꯥꯎꯏ꯫ ꯃꯇꯨꯡꯗꯗꯤ ꯑꯃꯨꯛ ꯍꯥꯏꯕꯤꯒꯅꯨ꯫ ꯃꯔꯝꯗꯤ ꯍꯟꯗꯛ ꯆꯠꯂꯤꯕ ꯑꯉꯥꯡꯁꯤꯡ ꯑꯁꯦ ꯃꯣꯏꯒꯤ ꯇꯤꯀꯦꯠꯀꯤ ꯃꯃꯜ ꯎꯗꯗꯅ ꯇꯧꯕꯅꯤ ꯃꯌꯥꯝꯅ꯫ ꯐ꯭ꯂꯥꯏꯠ ꯑꯃꯗ ꯇꯤꯀꯦꯠ ꯁꯤꯗꯒꯤꯅ ꯒꯥꯔꯤꯐꯥꯎ ꯆꯠꯄꯗ ꯂꯨꯄꯥ 7800-8000 ꯍꯦꯟꯅ ꯀꯛꯏ꯫ ꯍꯥꯟꯅ ꯀꯛꯍꯧꯔꯒꯗꯤ ꯈꯔ ꯍꯟꯊꯩ, ꯈꯔ ꯍꯦꯟꯅ ꯑꯃꯨꯛ ꯆꯣꯟꯊꯔꯒꯗꯤ 10000ꯒꯤ ꯃꯊꯛꯇ ꯑꯗꯨꯃꯥꯏꯅ ꯆꯠꯂꯤ ꯑꯉꯥꯡ ꯑꯃꯅ꯫ ꯑꯗꯨꯒ ꯀꯔꯤꯒꯤꯗꯃꯛꯇ ꯑꯉꯥꯡꯁꯤꯡꯅ ꯄꯩꯁꯥꯁꯦ ꯑꯩꯈꯣꯏ ꯖꯥꯠꯇ ꯃꯃꯥꯡꯉꯩꯗꯗꯤ ꯑꯩꯈꯣꯏꯒꯤ ꯃꯅꯤꯄꯨꯔꯁꯦ ꯑꯅꯤ ꯊꯣꯛꯑꯦ, ꯑꯅꯤ ꯊꯣꯛꯄꯒꯤ ꯐꯤꯕꯝꯗ ꯂꯩ꯫ ꯌꯥꯅꯗꯕꯅ ꯁ꯭ꯇꯦꯠꯁꯤ ꯌꯥꯅꯗꯕꯅ